ꯑꯃꯨꯛ ꯌꯥꯝ ꯊꯥꯒꯠꯂ ꯐꯨꯅꯤꯡꯉꯤꯁꯤ ꯑꯁꯦꯡꯕ ꯍꯥꯏꯕꯤꯕꯅꯤ ꯑꯩꯈꯣꯏꯅꯤꯅ ꯇꯧꯔꯤꯕꯁꯦ ꯃꯩꯇꯩ ꯑꯩꯈꯣꯏꯁꯤꯡꯒꯤ ꯆꯠꯅꯕꯤꯗ ꯑꯍꯜ ꯂꯃꯟꯁꯤꯡꯅ ꯄꯥꯝꯅꯔꯝꯗꯦ ꯑꯎꯕ ꯃꯤꯁꯤꯡꯅ ꯋꯥꯔꯛꯄꯗ ꯀꯟꯕ ꯉꯝꯃꯣꯏ ꯑꯩꯈꯣꯏꯅꯤꯃꯛ ꯑꯋꯥꯐꯝꯗ ꯇꯥꯒꯅꯤ ꯍꯥꯏꯕꯤꯕꯅꯤ ꯑꯣ ꯑꯁꯣꯏ ꯉꯥꯡꯗ꯭ꯔꯁꯨ ꯄꯣꯏꯟꯗ ꯀꯣꯛ ꯂꯥꯎꯒꯗꯧꯔꯒꯦ ꯑꯩꯈꯣꯏꯅꯤꯅ ꯇꯧꯔꯤꯕ ꯊꯕꯛꯁꯦ ꯑꯐꯕꯅꯤ ꯈꯜꯂꯤ ꯑꯝꯇ ꯍꯥꯏꯌꯨꯅꯦ ꯄꯥꯈꯪ ꯂꯩꯁꯥꯕꯤ ꯍꯥꯏꯕ ꯃꯇꯝꯁꯤꯗꯤ ꯃꯇꯝ ꯈꯔꯁꯨ ꯉꯥꯎꯊꯣꯛꯄ ꯐꯩ ꯀꯩꯅꯣ ꯀꯗꯥꯏꯗꯒꯤ ꯎꯁꯤꯠꯇꯣꯏꯅꯣ ꯑꯊꯦꯡꯕꯁꯤꯗ ꯂꯝꯕꯤꯗ ꯆꯠꯆꯕ ꯇꯣꯜꯂꯕ ꯅꯨꯄꯤ ꯑꯃꯗ ꯉꯝꯃꯤ ꯍꯥꯏꯗꯨꯅ ꯊꯠꯇꯨꯅ ꯑꯌꯦꯠꯄ ꯄꯤꯔꯤꯕ ꯅꯈꯣꯏꯁꯦ ꯀꯔꯝꯕ ꯂꯝ ꯆꯠꯆꯕ ꯃꯤꯅꯣꯁꯤ ꯈꯪꯉꯕꯅꯤ ꯀꯔꯤ ꯃꯔꯥꯜ ꯂꯩꯗꯨꯅ ꯃꯈꯣꯏꯅ ꯇꯝꯐꯥꯕꯨ ꯀꯔꯤꯒꯤ ꯍꯥꯠꯄꯤꯔꯤꯕꯅꯣ 이바이 젤도 우나보다 와리도 마무따데 톡톡 톡히바 누미뚜기 와리세 이바이나 버전나 닝싱비도나 리뷰 슈퍼는 거는 마부 타로랑라면서 마파이나 바보 마부가 님는 탁탁하비요 에이 잠깐만 아그누네 야누비도 야누비도 마파이나디 타와는 자꾸로 탐져보네